ꯑꯁꯦꯡꯕꯒꯤ ꯏꯃꯥꯒ ꯇꯣꯉꯥꯟ ꯆꯥꯕ ꯅꯨꯃꯤꯠꯇꯒꯤꯗꯤ ꯅꯪꯒꯤ ꯀꯥꯗ ꯄꯨꯟꯅ ꯇꯨꯝꯒꯗ꯭ꯔꯥ? ꯍꯣꯏꯌꯦ꯫ ꯑꯗꯨꯅꯅꯦ, ꯄꯪꯒꯅꯨꯕ ꯅꯨꯄꯥ ꯅꯪꯕꯣ꯫ ꯑꯁꯤ ꯅꯣꯏ ꯏꯃꯥ ꯍꯅꯨꯕꯤꯁꯦ ꯇꯣꯉꯥꯟ ꯄꯤꯖꯅꯕ ꯁꯤꯜꯂꯣꯕ꯫ ꯑꯩꯅ ꯁꯤꯜꯂꯗꯤ ꯑꯃꯨꯛ ꯂꯩꯀꯥꯏꯁꯤꯅ ꯑꯃꯨꯛ ꯃꯧ ꯐꯠꯇꯕꯤꯅꯤꯒ, ꯑꯗꯨꯅꯦꯒ, ꯑꯗꯥꯅꯦꯒ ꯑꯃꯨꯛ ꯉꯥꯡꯅꯈꯤꯅꯤꯕ꯫ ꯄꯪꯒꯅꯨꯕ, ꯅꯪꯅ ꯁꯤꯜꯂꯣꯕ꯫ ꯄꯪꯁꯤꯗꯤ꯫ ꯑꯩꯅ ꯏ ꯃꯇꯨꯝꯗꯒꯤ ꯆꯥꯎꯅꯕ ꯌꯣꯛꯂꯛꯏꯁꯦ ꯑꯁꯤ ꯈꯪꯅꯕ꯭ꯔꯅꯦ? ꯑꯩꯁꯦ ꯅꯪꯕꯨ ꯍꯦꯛ ꯄꯣꯛꯆꯕ ꯅꯃꯥꯅꯤꯀꯣ꯫ ꯅꯨꯄꯤ ꯑꯉꯥꯡꯒꯤ ꯋꯥ ꯂꯧꯔꯒ ꯅꯪꯕꯨ ꯍꯦꯛ ꯄꯣꯛꯆꯕ ꯅꯃꯥ ꯑꯩꯕꯨ ꯃꯤꯔꯥꯏꯔꯕꯀꯣ꯫ ꯏꯃꯥꯒꯤ ꯗꯣꯂꯥꯟꯖꯥꯎ, ꯅꯪꯁꯦ ꯀꯔꯝꯕꯗꯨꯒꯤ ꯃꯆꯥꯔꯥ ꯍꯥꯏꯕ ꯆꯞ ꯆꯥꯅ ꯈꯪꯂꯝꯃꯗꯤ, ꯉꯁꯤ ꯅꯪꯕꯨ ꯋꯥꯔꯛ ꯋꯥꯊꯦꯝꯕꯤꯅꯕ ꯅꯄꯥ ꯂꯩꯔꯝꯒꯗꯕꯅꯤ꯫ ꯅꯪꯁꯦ ꯑꯣꯟꯊꯣꯛꯅꯁꯨ ꯂꯥꯏꯕꯛ ꯊꯤꯈ꯭ꯔꯦꯗꯀꯣ, ꯗꯣꯂꯥꯟꯖꯥꯎ꯫ ꯀꯨꯆꯨꯗ ꯌꯦꯡꯂꯗꯤ ꯇꯥꯏꯕꯣꯍꯜ ꯃꯥꯜꯂꯤ꯫ ꯅꯪꯅ ꯆꯤꯔꯥꯏ ꯇꯥꯡꯂꯤꯕꯗꯨꯒꯤ ꯈꯜꯂꯗꯤ ꯇꯥꯁꯅꯥ ꯆꯥꯎꯕꯁꯨ ꯃꯥꯜꯂꯤ꯫ ꯑꯗꯨꯒ ꯅꯪꯒꯤ ꯈꯨꯄꯪꯗꯨꯒꯤ, ꯅꯪꯒꯤ ꯃꯑꯣꯡ ꯃꯇꯧ, ꯐꯤꯕꯝ ꯃꯨꯔꯇꯤꯒꯤ ꯌꯦꯡꯉꯗꯤ ꯄꯨꯔꯥ ꯇꯥ ꯄꯥꯛꯆꯥꯎꯅꯤ꯫ ꯈꯦꯠꯅꯗꯦ ꯑꯝꯇ꯫ ꯈꯪꯗ꯭ꯔꯦ, ꯏꯃꯥꯒꯤ ꯗꯣꯂꯥꯟꯖꯥꯎ ꯅꯪꯁꯦ ꯀꯔꯝꯕꯗꯨꯒꯤ ꯃꯆꯥ ꯑꯣꯏꯔꯨꯕꯩꯅꯣ? ꯅꯨꯄꯤꯅ ꯑꯁꯨꯛ ꯌꯥꯝ ꯉꯝꯂꯤꯁꯤꯕꯨ? ꯅꯠꯇ꯭ꯔꯒꯅ ꯆꯤꯡꯒꯤ ꯏꯕꯨꯡꯗꯨꯒꯤ ꯃꯆꯥ ꯑꯣꯏꯔꯕ ꯖꯥꯠꯂꯥ? ꯀꯩꯅꯣ ꯏꯃꯥ, ꯑꯩꯈꯣꯏꯕꯨ ꯑꯥ ꯆꯤꯡꯗꯁꯨ ꯏꯕꯨꯡ ꯂꯩꯕ꯭ꯔꯥꯅꯦ? ꯅꯣꯡꯃꯇꯁꯨ ꯑꯩꯈꯣꯏꯗ ꯑꯥ ꯆꯤꯡꯗ ꯏꯕꯨꯡ ꯂꯩꯌꯦ ꯈꯣꯠꯂꯦꯁꯨ ꯑꯝꯇ ꯍꯥꯏꯕꯤꯗꯦ꯫ ꯏꯃꯥꯒꯤ ꯗꯣꯂꯥꯟꯖꯥꯎ꯫ ꯏꯃꯥ, ꯑꯩꯈꯣꯏ ꯅꯨꯄꯤꯅ ꯇꯣꯉꯥꯟ ꯆꯥꯔꯁꯤꯌꯦ꯫ ꯑꯗꯨꯅ ꯑꯩꯈꯣꯏ ꯇꯣꯉꯥꯟ ꯆꯥꯔꯒꯦ, ꯏꯃꯥ꯫ ꯗꯣꯂꯥꯟꯖꯥꯎ, ꯀꯩꯅꯣ ꯅꯪꯅ ꯍꯥꯏꯔꯤꯗꯨꯕꯣ? ꯏꯃꯥꯁꯦ ꯍꯅꯨꯔꯦ, ꯄꯥꯡꯒꯜ ꯁꯣꯜꯂꯦ, ꯍꯧꯒꯠ ꯀꯥꯡꯈꯠꯄ ꯉꯝꯗ꯭ꯔꯦ꯫ ꯈꯪꯅ ꯈꯪꯅ, ꯎꯅ ꯎꯅ ꯅꯪꯒꯤ ꯅꯨꯄꯤꯅ ꯍꯥꯏꯔꯤꯕꯅꯤ ꯍꯥꯏꯗꯨꯅ ꯑꯗꯨ ꯋꯥꯍꯩꯗꯣ ꯏꯃꯥꯗ ꯍꯥꯏꯕ ꯉꯝꯃꯕꯀꯣ? ꯐꯩ, ꯐꯩ, ꯐꯩ꯫ ꯏꯃꯥ, ꯑꯩꯅ ꯌꯨꯝ ꯄꯥꯟꯃꯤꯟꯅꯔꯤꯕꯁꯦ ꯏꯃꯥꯒ ꯅꯠꯇꯤꯌꯦ, ꯑꯩꯒꯤ ꯅꯨꯄꯤꯒ, ꯅꯃꯧ ꯅꯨꯄꯤꯒꯅꯦ꯫ ꯑꯁꯤꯗꯕꯨ ꯃꯥꯒꯤ ꯋꯥ ꯇꯥꯗꯅ ꯀꯅꯥꯒꯤ ꯋꯥ ꯇꯥꯎ ꯍꯥꯏꯕꯅꯣ? ꯗꯣꯂꯥꯟꯖꯥꯎ꯫ ꯌꯥꯔꯦ ꯏꯃꯥ, ꯍꯧꯖꯤꯛꯇꯤ ꯅꯆꯥ ꯑꯩꯁꯦ ꯑꯉꯥꯡ ꯃꯆꯥ ꯅꯠꯇ꯭ꯔꯕꯅꯦ꯫ ꯀꯩꯒꯤꯅꯣ ꯏꯃꯥꯅ ꯑꯩꯕꯨ ꯁꯨꯝ ꯁꯦꯟꯅꯔ ꯂꯩꯔꯤꯁꯤꯕꯨ? ꯍꯧꯖꯤꯛꯇꯤ ꯑꯩ ꯅꯨꯄꯤ ꯊꯤꯔꯦ, ꯑꯩꯁꯨ ꯏꯅꯤꯡ ꯇꯝꯂꯒꯦ꯫ ꯑꯩꯁꯦ ꯏꯇꯣꯝꯇ ꯄꯣꯛꯄ, ꯏꯃꯥꯅ ꯑꯃꯠꯇ ꯄꯣꯛꯆꯕ ꯃꯆꯥꯅꯨꯄꯥ, ꯑꯗꯨꯅ ꯑꯩꯕꯨ ꯏꯅꯤꯡ ꯇꯝꯍꯜꯂꯣ꯫ ꯌꯦꯡꯉꯣꯏ ꯗꯣꯂꯥꯟꯖꯥꯎ, ꯀꯩꯁꯨ ꯀꯥꯏꯗꯦ꯫ ꯏꯆꯥꯒꯤ ꯃꯅꯤꯡ ꯇꯝꯒꯗꯕꯅꯤ꯫ ꯏꯆꯥꯅ ꯇꯧꯅꯤꯡ ꯇꯧꯅꯤꯡꯕ ꯃꯅꯤꯡ ꯇꯝꯃꯨ꯫ ꯏꯃꯥ ꯀꯩꯁꯨ ꯌꯦꯠꯂꯣꯏꯅꯦ꯫ ꯏꯃꯥꯅ ꯀꯩꯁꯨ ꯊꯤꯡꯉꯣꯏꯅꯦ꯫ ꯑꯗꯨꯕꯨꯅꯦ ꯗꯣꯂꯥꯟꯖꯥꯎ, ꯏꯃꯥꯗ ꯇꯣꯉꯥꯟ ꯆꯥꯔꯁꯦ ꯍꯥꯏꯕꯁꯤꯃꯗꯤ ꯍꯥꯏꯒꯅꯨꯀꯣ, ꯏꯃꯥꯒꯤ ꯏꯕꯨꯡꯉꯣ꯫ ꯏꯃꯥ, ꯑꯩꯅ ꯂꯨꯍꯣꯡꯈꯤꯕꯁꯦ ꯆꯍꯤ 1 ꯍꯦꯜꯂꯦ꯫ ꯑꯩꯁꯨ ꯅꯣꯡꯃꯇ ꯑꯣꯏꯔꯁꯨ ꯑꯩꯒꯤ ꯅꯨꯄꯤꯒ ꯀꯥ ꯑꯃꯗ ꯄꯨꯟꯅ ꯇꯨꯝꯕ ꯄꯥꯝꯃꯦ꯫ ꯍꯥ? Oh my God! Wow! ꯀꯩꯅꯣ ꯍꯧꯖꯤꯛ ꯑꯩꯅ ꯇꯧꯗꯣꯏꯁꯦ? ꯃꯥꯅ ꯍꯥꯏꯕꯁꯤꯡꯁꯨ ꯂꯣꯏꯅ ꯏꯟꯗꯨꯅꯁꯨ ꯂꯥꯛꯑꯦ꯫ ꯆꯥꯛ ꯊꯣꯡꯉꯣ ꯍꯥꯏꯔ ꯊꯣꯡꯉꯤ, ꯐꯤ ꯁꯨ ꯍꯥꯏꯔ ꯁꯨꯔꯦ, ꯋꯥꯏ ꯇꯩꯌꯣ ꯍꯥꯏꯔꯦ, ꯇꯩꯔꯦ꯫ ꯑꯗꯨꯗ ꯅꯠꯇꯅ ꯏꯃꯥꯒ ꯇꯣꯉꯥꯟ ꯆꯥꯅꯕ ꯁꯤꯜꯂꯣ ꯍꯥꯏꯔꯦ, ꯑꯗꯨꯁꯨ ꯁꯤꯜꯂꯦ, ꯇꯣꯉꯥꯟ ꯆꯥꯔꯦ꯫ ꯑꯗꯨꯒ ꯍꯧꯖꯤꯛ ꯏꯃꯥꯅ ꯀꯔꯤ ꯐꯤꯕꯝꯗ ꯂꯩꯔꯝꯒꯗꯕ? ꯈꯪꯗ꯭ꯔꯦꯗ ꯄꯨꯟꯁꯤꯁꯦ꯫ ꯀꯔꯝ ꯊꯣꯛꯀꯗꯕ? ꯑꯗꯨꯒ ꯃꯥꯒ ꯑꯩꯒꯗꯤ ꯀꯥ ꯑꯃꯗ ꯄꯨꯟꯅ ꯇꯨꯝꯃꯤꯟꯅꯩ ꯍꯥꯏꯕꯒꯤ ꯋꯥꯅꯤ꯫ ꯅꯣꯡꯃꯇꯁꯨ ꯐꯃꯨꯡ ꯑꯃꯗ ꯄꯨꯟꯅ ꯇꯨꯝꯃꯤꯟꯅꯈꯤꯕꯁꯨ ꯂꯩꯇꯦ꯫ ꯑꯩꯅ ꯅꯣꯡꯃꯇ ꯃꯥꯒꯤ ꯍꯛꯆꯥꯡ ꯊꯦꯡꯂꯨꯈꯤꯕꯁꯨ ꯂꯩꯇꯦ꯫ ꯑꯗꯨꯒ ꯃꯇꯧ ꯀꯔꯝꯅ ꯃꯥꯅ ꯃꯤꯔꯣꯜꯂꯝꯂꯤꯕꯅꯣꯕ? ꯈꯪꯗ꯭ꯔꯦꯗ ꯄꯨꯟꯁꯤꯁꯦ꯫ ꯑꯁꯤꯅ ꯑꯣꯏꯕ ꯇꯥꯏ ꯃꯤꯅ ꯑꯗꯥ ꯃꯣꯔꯥ, ꯑꯗꯥ ꯃꯣꯔꯥꯅ ꯀꯧꯔꯤꯁꯦ꯫ ꯂꯣꯏꯔꯦꯗꯅ ꯗꯣꯂꯥꯟꯖꯥꯎ ꯅꯪ꯫ ꯀꯔꯤꯅꯣ ꯅꯪꯅ ꯑꯃꯨꯛ ꯎꯪꯉ ꯂꯩꯔꯝꯃꯤꯗꯨꯅ? ꯆꯠꯂꯣ, ꯆꯥꯛ ꯊꯤꯔꯨꯔꯣ꯫ ꯆꯥꯛ ꯂꯥꯝꯃꯦ꯫ ꯑꯗꯨꯒ ꯆꯥꯛꯇꯣ ꯑꯁꯤꯗ ꯄꯨꯔꯛꯑꯣ꯫ ꯑꯩ ꯑꯥꯗ ꯆꯪꯕ ꯇꯟꯈ꯭ꯔꯦ꯫ ꯑꯁꯤꯗ ꯑꯣꯏꯅ ꯆꯥꯔꯒꯦ꯫ ꯆꯠꯂꯣ꯫ ꯍꯣꯏ, ꯆꯥꯛꯄꯨꯗꯤ ꯄꯨꯔꯛꯑꯒꯦꯕ꯫ ꯑꯗꯣ ꯑꯩ ꯉꯁꯤꯗꯤ ꯅꯪꯉꯣꯟꯗ ꯋꯥ ꯑꯝꯇ ꯍꯪꯒꯦꯅ꯫ ꯍꯣꯏ, ꯏꯕꯥꯅꯤ ꯀꯥ ꯑꯃꯗ ꯄꯨꯟꯅ ꯇꯨꯝꯃꯤꯟꯅꯩ ꯍꯥꯏꯕꯇꯩ ꯋꯥꯅꯤ꯫ ꯅꯣꯡꯃꯇꯁꯨ ꯐꯃꯨꯡ ꯑꯃꯗ ꯄꯨꯟꯅ ꯇꯨꯝꯃꯤꯟꯅꯈꯤꯕꯁꯨ ꯂꯩꯇꯦ꯫ ꯑꯗꯨꯒ ꯑꯩꯅ ꯅꯣꯡꯃꯇꯁꯨ ꯅꯪꯒꯤ ꯍꯛꯆꯥꯡ ꯊꯦꯡꯂꯨꯈꯤꯕꯁꯨ ꯂꯩꯇꯦ꯫ ꯑꯗꯨꯒ ꯃꯇꯧ ꯀꯔꯝꯅ ꯅꯪꯅ ꯄꯨꯛ ꯀꯪꯂꯝꯂꯤꯕꯅꯣꯕ? ꯃꯇꯧ ꯀꯔꯝꯅ ꯅꯪꯅ ꯃꯤꯔꯣꯜꯂꯝꯂꯤꯕꯅꯣ? ꯅꯠꯇꯦ, ꯅꯨꯄꯥ ꯀꯅꯥꯒ ꯇꯨꯝꯃꯤꯟꯅꯔꯨꯔꯒꯦ ꯅꯪꯕꯨ? ꯑꯦ, ꯑꯄꯪ, ꯅꯪꯕꯨ ꯉꯥꯎꯕ꯭ꯔꯣ? ꯍꯧꯖꯤꯛꯇꯤꯅꯦ, ꯅꯨꯄꯥꯒ ꯇꯨꯝꯃꯤꯟꯅꯗ꯭ꯔꯁꯨ ꯂꯨꯕꯨ ꯂꯨꯍꯣꯡꯉꯕ ꯑꯗꯨ ꯅꯨꯄꯤꯗꯣ ꯑꯗꯨꯝ ꯃꯤꯔꯣꯜꯂꯗꯕꯅꯤ꯫ ꯅꯆꯤꯟ ꯊꯤꯒꯅꯨ!